ꯃꯌꯥꯝ ꯎꯃꯣꯔꯣꯛ ꯃꯦꯠꯄꯒ ꯁꯤꯡꯖꯨꯒꯅ ꯅꯜꯂꯦ ꯍꯩ ꯆꯤꯟꯒꯁꯦ ꯆꯥꯎꯈꯠꯂꯦ ꯇꯧꯔꯤꯁꯦ ꯋꯥ ꯌꯥꯝ ꯍꯥꯎꯕꯀꯣ ꯃꯣꯔꯣꯛꯁꯨ ꯌꯥꯝ ꯁꯥꯕ ꯑꯗꯨ ꯂꯣꯏꯁꯤꯜꯂꯒꯦꯅ ꯆꯥꯁꯤꯜꯂꯨꯕꯗ ꯆꯤꯟꯁꯦ ꯆꯥꯎꯈꯠꯂꯦ ꯆꯤꯅꯤꯁꯨ ꯆꯥꯔ ꯌꯥꯗꯦ ꯏꯆꯥꯅꯨꯄꯥꯒ ꯑꯩꯒ ꯃꯨꯟꯅꯔꯒ ꯆꯥꯕ ꯍꯧꯔꯦ ꯃꯥ ꯆꯥꯛ ꯆꯥꯈ꯭ꯔꯕꯅꯤ ꯑꯗꯣ ꯑꯩꯒꯤꯗꯒꯤ ꯂꯥꯝꯃꯒ ꯑꯗꯨꯝ ꯃꯥ ꯆꯥꯕꯅꯤꯀꯣ ꯑꯗꯨ ꯍꯧꯈ꯭ꯔꯦ ꯑꯩꯒꯤ ꯆꯥꯛ ꯌꯧꯔꯛꯑꯦ ꯃꯌꯥꯝ ꯁꯤꯡꯖꯨ ꯑꯣꯏꯔ ꯃꯥꯜꯂꯦ ꯅꯪꯁꯤ ꯀꯩ ꯁꯤꯡꯖꯨꯅꯣ ꯀꯣꯕꯤꯒ ꯆꯛꯋꯥꯏꯒ ꯌꯦꯟ ꯃꯇꯨꯝ ꯑꯍꯨꯝ ꯅꯥꯀꯟꯗ ꯌꯥꯎꯔꯦ ꯁꯤꯅ ꯆꯛꯋꯥꯏ ꯃꯦꯠꯄ ꯆꯥꯛ ꯂꯩꯔꯦ ꯁꯤꯗ ꯁꯤꯅ ꯎ ꯃꯣꯔꯣꯛꯀꯣ ꯑꯩꯈꯣꯏꯒꯤꯁꯤ ꯌꯨꯝꯗ ꯍꯜꯂꯛꯄꯒꯤ ꯃꯊꯦꯜ ꯈꯔ ꯑꯗꯨꯝ ꯂꯩꯔꯤ ꯃꯊꯦꯜꯁꯤ ꯂꯣꯏꯗ꯭ꯔꯤ ꯂꯣꯏꯁꯤꯜꯂꯛꯑꯅꯤ ꯌꯣꯡꯆꯥꯛ ꯈꯔ ꯂꯩꯔꯤꯀꯣ ꯌꯣꯡꯆꯥꯛ ꯈꯔꯅꯦ ꯑꯗꯒꯤ ꯆꯛꯋꯥꯏ ꯈꯔꯅꯦ ꯑꯇꯩ ꯀꯩꯀꯩ ꯂꯩꯔꯤꯒꯦ ꯑꯩꯁꯦ ꯑꯗꯨꯗ ꯉꯥꯏꯔ ꯃꯥꯟꯅꯦꯗꯀꯣ ꯑꯇꯩꯗꯤ ꯂꯩꯇ꯭ꯔꯦ ꯂꯣꯏꯁꯤꯜꯂꯛꯑꯦ ꯌꯨꯝꯗꯒꯤ ꯍꯜꯂꯛꯄꯁꯤ ꯊꯥ ꯐꯥꯖꯤꯜꯂꯛꯀꯗꯧꯔꯦꯕ ꯑꯗꯨꯅ ꯄꯣꯠ ꯆꯩ ꯂꯣꯏꯁꯤꯜꯂꯛꯑꯦ ꯁꯤ ꯑꯝꯇ ꯂꯧꯈꯠꯆꯈꯤꯒꯦ ꯃꯌꯥꯝ ꯗꯦꯜꯂꯤꯁꯤ ꯁꯥꯕ ꯍꯧꯔꯦ ꯃꯌꯥꯝ ꯑꯩꯁꯤ ꯏꯔꯥꯏꯒꯤ ꯐ꯭ꯔꯥꯏꯗꯦꯒꯤ ꯄ꯭ꯔꯦꯌꯔ ꯇꯧꯔꯒ ꯍꯜꯂꯛꯑꯒ ꯉꯥꯏꯍꯥꯛ ꯄꯣꯊꯥꯔꯤ ꯆꯥꯛ ꯆꯥꯒꯦꯅ ꯉꯥꯏꯔꯤꯀꯣ ꯆꯥꯛ ꯁꯦꯝꯃꯤ ꯃꯊꯦꯜꯁꯨ ꯌꯦꯡꯃꯤꯟꯅꯁꯤ ꯃꯌꯥꯝ ꯀꯩ ꯃꯊꯦꯜ ꯑꯣꯏꯒꯦꯗꯣ ꯑꯩꯅ ꯖꯨꯃꯥ ꯃꯃꯥꯡꯗ ꯆꯥꯕ ꯇꯜꯂꯦꯅꯀꯣ ꯍꯜꯂꯛꯑꯒ ꯆꯥꯒꯦꯅ ꯉꯥꯏꯔꯤꯕꯅꯤ ꯆꯥꯛ ꯆꯥꯕꯁꯤ ꯍꯧꯖꯔꯦ ꯃꯌꯥꯝ ꯆꯛꯋꯥꯏꯒꯤ ꯆꯝꯐꯨꯠꯇꯨꯒ ꯇꯧꯔꯒ ꯃꯍꯤꯗꯤ ꯌꯥꯝꯃꯝꯗ꯭ꯔꯦ ꯑꯗꯨ ꯑꯣꯏꯔꯁꯨ ꯆꯥꯔꯦ ꯁꯤꯡꯖꯨꯒꯀꯣ ꯑꯗꯨ ꯚꯤꯗꯤꯑꯣꯒꯤ ꯕꯦꯛꯒ꯭ꯔꯥꯎꯟꯗ ꯑꯩꯒꯤ ꯏꯆꯥꯅꯨꯄꯥꯒꯤ ꯀꯣꯀꯣꯃꯦꯂꯟ ꯊꯥꯔꯒ ꯂꯩꯔꯝꯕꯒꯤ ꯑꯩꯒꯤ ꯆꯨꯝꯅꯒꯤ ꯚꯤꯗꯤꯑꯣ ꯅꯝꯕꯗ ꯌꯥꯎꯕ ꯑꯣꯗꯤꯑꯣꯗꯣ ꯂꯧꯊꯣꯛꯈ꯭ꯔꯦ ꯑꯗꯨꯒ ꯚꯣꯏꯁ ꯑꯣꯚꯔ ꯑꯣꯏꯅ ꯇꯧꯔꯦ ꯅꯠꯇ꯭ꯔꯗꯤ ꯃꯤꯅ ꯌꯥꯝꯅ ꯌꯦꯡꯒꯦꯔꯥ ꯌꯦꯡꯉꯣꯏꯔꯥ ꯀꯣꯄꯤꯔꯥꯏꯠ ꯂꯥꯛꯄ ꯈꯣꯠꯄ ꯂꯩꯕꯅꯤꯅꯀꯣ ꯑꯗꯣ ꯍꯌꯦꯡ ꯃꯣꯏꯅ ꯑꯃꯨꯛ ꯀ꯭ꯂꯦꯝ ꯇꯧꯔꯛꯑꯗꯤ ꯑꯃꯨꯛ ꯅꯨꯡꯉꯥꯏꯇꯦꯕ ꯑꯗꯨꯒꯤ ꯑꯃꯨꯛ ꯁꯦꯝꯗꯣꯛ ꯁꯦꯝꯖꯤꯟ ꯇꯧꯕꯗꯣ ꯑꯗꯨ ꯇꯧꯗꯅꯕ ꯍꯥꯏꯅ ꯑꯩꯅ ꯃꯥꯒꯤ ꯀꯣꯀꯣꯃꯦꯂꯟꯒꯤ ꯁꯥꯎꯟꯗꯨꯃ ꯂꯧꯊꯣꯛꯈ꯭ꯔꯦ ꯑꯗ ꯑꯩꯈꯣꯏꯅ ꯉꯥꯡꯅ ꯁꯛꯅꯕ ꯃꯌꯥꯝꯗꯨꯁꯨ ꯂꯧꯊꯣꯛꯈ꯭ꯔꯦꯀꯣ ꯑꯗꯨꯅ ꯚꯣꯏꯁ ꯑꯣꯚꯔ ꯑꯣꯏꯅ ꯇꯧꯔꯦ ꯑꯩꯒꯤ ꯏꯆꯥꯅꯨꯄꯥꯒ ꯆꯥꯛ ꯆꯥꯃꯤꯟꯅꯔꯤ ꯃꯥꯗꯤ ꯄꯤꯖꯈ꯭ꯔꯕꯅꯤ ꯑꯗꯣ ꯑꯩꯈꯣꯏꯅ ꯍꯦꯛ ꯆꯥꯕꯗ ꯃꯥꯁꯤ ꯌꯥꯎꯕꯅꯦꯕ ꯉꯁꯤꯗꯤ ꯑꯗꯣ ꯐ꯭ꯔꯥꯏꯗꯦ ꯑꯣꯏꯕꯅꯤꯅ ꯑꯩ ꯈꯤꯇꯪ ꯏꯊꯟ ꯆꯥꯕꯅꯤꯅ ꯑꯩ ꯆꯥꯔꯤꯀꯥꯟꯗ ꯃꯥ ꯂꯥꯛꯑꯒ ꯃꯔꯨ ꯑꯃ ꯑꯅꯤ ꯂꯧꯔꯒ ꯑꯗꯨꯝ ꯆꯥꯕꯅꯤ ꯑꯗꯨꯃꯥꯏꯅ ꯇꯧꯔꯦ ꯁꯨꯃꯥꯏꯅ ꯌꯥꯝ ꯍꯥꯎꯋꯤꯀꯣ ꯃꯊꯦꯜꯁꯤ ꯁꯤꯡꯖꯨꯁꯤ ꯃꯣꯔꯣꯛꯇꯤ ꯌꯥꯝ ꯁꯥꯔꯦ ꯑꯗꯨ ꯑꯣꯏꯔꯁꯨ ꯍꯥꯎꯕꯅꯤꯅ ꯑꯩ ꯑꯗꯨꯝ ꯆꯥꯁꯤꯜꯂꯦ ꯎꯄꯥꯏ ꯂꯩꯇꯦ ꯌꯥꯝ ꯍꯥꯎꯔꯦ ꯃꯇꯨꯡꯗꯁꯨ ꯑꯗꯨꯝ ꯑꯩ ꯃꯨꯛꯕꯥꯡꯒꯨꯝꯕ ꯇꯧꯔꯛꯀꯅꯤ ꯍꯧꯖꯤꯛꯇꯤ ꯇꯧꯈꯤꯔꯣꯏꯀꯣ ꯍꯧꯖꯤꯛ ꯗꯥꯏꯇꯤꯡꯗ ꯂꯩꯔꯤ ꯑꯩ ꯈꯔ ꯏꯁꯥꯁꯤ ꯅꯣꯏꯈꯠꯂꯛꯄꯒꯤ ꯍꯟꯊꯅꯕ ꯍꯥꯏꯗꯅ ꯆꯥꯛꯁꯤ ꯈꯔ ꯋꯥꯠꯅ ꯆꯥꯔꯤꯑꯕꯀꯣ ꯑꯗꯣ ꯀꯥꯡꯉꯥꯒꯨꯝꯕ ꯀꯩ ꯉꯥꯅꯨꯒꯨꯝꯕ ꯂꯩꯔꯒ ꯃꯨꯛꯕꯥꯡ ꯃꯔꯛꯇ ꯍꯥꯄꯛꯀꯅꯤꯀꯣ ꯌꯥꯝ ꯅꯥꯟꯅ ꯊꯣꯡꯊꯔꯒ ꯑꯗꯨꯒꯤꯁꯨ ꯚꯤꯗꯤꯑꯣ ꯉꯥꯏꯃꯤꯟꯅꯁꯤ ꯃꯌꯥꯝ ꯀꯣ ꯑꯩꯒꯤ ꯚꯤꯗꯤꯑꯣꯁꯤ ꯑꯗꯨꯝ ꯁꯞꯄꯣꯔꯠ ꯇꯧꯕꯤꯌꯨ ꯃꯌꯥꯝꯅ ꯂꯥꯏꯛ ꯁꯕꯁꯀ꯭ꯔꯥꯏꯞ ꯀꯃꯦꯟ ꯇꯧꯕꯤꯔꯝꯃꯨ ꯅꯧꯅ ꯍꯥꯡꯕꯒꯤ ꯑꯗꯣ ꯀꯟꯇꯦꯟꯁꯦ ꯑꯩꯒꯤꯗꯤ ꯗꯦꯂꯤ ꯕ꯭ꯂꯣꯛ ꯑꯣꯏꯕꯅꯤꯅꯀꯣ ꯍꯥꯎ ꯁꯤꯅꯤ ꯉꯁꯤꯒꯤꯁꯤ ꯇꯥꯔꯁꯤꯗꯤ ꯆꯥꯛ ꯆꯥ ꯂꯣꯏꯁꯤꯟꯈ꯭ꯔꯦꯀꯣ ꯉꯁꯤꯒꯤ ꯌꯥꯝ ꯍꯥꯎꯔꯦ ꯃꯣꯔꯣꯛꯁꯨ ꯌꯥꯝ ꯁꯥꯔꯦ ꯉꯁꯤꯒꯤꯗꯤ ꯃꯇꯥꯡꯁꯤꯗ ꯕ꯭ꯂꯣꯛꯁꯤ ꯂꯣꯏꯁꯤꯜꯂꯒꯦ ꯃꯇꯨꯡꯗꯁꯨ ꯑꯍꯥꯎ ꯑꯍꯥꯎ ꯃꯌꯥꯝ ꯆꯥꯕ ꯊꯥꯖꯔꯛꯀꯦ ꯃꯌꯥꯝ ꯌꯦꯡꯕꯤꯌꯨ